ꯆꯣꯔꯆꯥꯝꯄꯨꯔꯗ ꯈꯨꯟꯁꯦ ꯁꯨꯞꯅꯇꯒꯤ 1969ꯗ ꯆꯅꯤ ꯃꯔꯐꯨꯅꯤꯊꯣꯏ 282 ꯂꯩꯔꯝꯃꯦꯕ ꯑꯗꯨ ꯍꯟꯗꯛꯇ 2023ꯒꯤ ꯃꯤꯅꯤꯁꯇ꯭ꯔꯤ ꯑꯣꯐ ꯄꯟꯆꯥꯌꯇꯤ ꯔꯥꯖꯀꯤ ꯊꯣꯛꯂꯛꯄꯗꯗꯤ ꯀꯩꯗꯧꯔꯦ ꯆꯅꯤꯄꯥꯟ ꯅꯤꯐꯨꯅꯤꯊꯣꯏ ꯂꯩꯔꯝꯃꯦꯕ ꯑꯗꯨ 550 ꯍꯦꯟꯒꯠꯂꯝꯃꯦꯕ ꯈꯨꯟ ꯍꯦꯟꯒꯠꯄꯗꯪ ꯅꯠꯇꯦꯕ ꯅꯤꯡꯊꯧꯗꯨꯒ ꯃꯥꯟꯅꯔꯒ ꯈꯨꯠꯂꯥꯏ ꯄꯥꯏꯕ ꯀꯥꯡꯕꯨꯗꯨꯒ ꯃꯥꯟꯅꯔꯒ ꯈꯨꯠꯂꯥꯏ ꯄꯥꯏꯕ ꯀꯥꯡꯕꯨ ꯂꯣꯏ ꯁꯦꯝꯃꯦꯕ ꯃꯣꯏꯒꯤꯗꯤ ꯑꯩꯈꯣꯏꯒꯤ ꯑꯣꯏꯕ ꯄꯣꯂꯤꯇꯤꯀꯦꯜ ꯂꯤꯗꯔꯁ ꯃꯌꯥꯝꯗꯨꯅ ꯇꯨꯃꯤꯟꯅ ꯂꯩꯔꯝꯃꯤꯁꯦ ꯌꯦꯡꯉꯒ ꯂꯩꯔꯝꯃꯤꯁꯦ ꯀꯔꯤꯒꯤꯅꯣ ꯍꯥꯏꯕꯁꯦ ꯋꯥꯍꯪ ꯑꯃ ꯑꯣꯏꯅ ꯍꯪꯅꯤꯡꯗ꯭ꯔꯣ ꯃꯌꯥꯝ ꯃꯐꯝ ꯑꯁꯤꯗ ꯌꯧꯁꯤꯟꯕ ꯉꯝꯗꯅ ꯂꯩꯕꯤꯔꯤ ꯑꯍꯜ ꯑꯣꯏꯕꯤ ꯆꯍꯤ 53 ꯃꯃꯥꯡꯗ ꯄꯥꯁ ꯇꯧꯈꯤꯕ ꯑꯦꯛꯁꯦ ꯍꯧꯖꯤꯛꯐꯥꯎ ꯃꯅꯤꯄꯨꯔꯗ ꯃꯄꯨꯡ ꯐꯥꯅ ꯆꯠꯅꯗ꯭ꯔꯤꯕꯁꯦ ꯀꯔꯤꯒꯤꯅꯣ ꯍꯥꯏꯕꯁꯦ ꯋꯥꯍꯪ ꯑꯃ ꯑꯣꯏꯅ ꯍꯪꯅꯤꯡꯗ꯭ꯔꯣ ꯃꯥꯁꯦꯅ ꯍꯥꯏꯔꯕꯗ ꯃꯆꯥ ꯑꯄꯤꯛꯄ ꯍꯨꯟꯇꯣꯛꯑꯝꯃꯒ ꯃꯌꯥꯝꯒꯤꯗꯃꯛꯇ ꯗꯤꯜꯂꯤꯗ ꯆꯠꯂꯒ ꯈꯣꯠꯂꯒ ꯉꯥꯡꯕ ꯃꯌꯥꯝꯗꯣ ꯊꯧꯅꯥ ꯍꯥꯞꯄꯤ ꯑꯁꯨꯛꯀꯤ ꯃꯇꯤꯛ ꯑꯩꯈꯣꯏ ꯈꯪꯉꯝꯗꯕ ꯃꯌꯥꯝ ꯋꯥꯔꯤ ꯃꯌꯥꯝ ꯈꯪꯉꯦ ꯑꯁꯤ ꯊꯧꯅꯥ ꯂꯩꯌꯨ ꯍꯟꯒꯅꯨ ꯑꯩꯈꯣꯏ ꯃꯌꯥꯝꯅ ꯅꯪꯒꯤꯗꯃꯛꯇ ꯂꯦꯞꯄꯤ